ꯃꯅꯤꯄꯨꯔꯁꯤꯗ ꯂꯩꯔꯤꯕ ꯂꯨꯞ ꯃꯌꯥꯝꯁꯦ ꯄꯨꯟꯁꯤꯟꯕ ꯃꯇꯝ ꯑꯣꯏꯔꯦꯕ꯫ ꯑꯃꯅ ꯉꯁꯤ ꯑꯃꯅ ꯙꯔꯅꯥ ꯐꯝꯃꯨ ꯍꯥꯏꯔꯛꯀꯅꯤ, ꯑꯃꯅ ꯍ꯭ꯌꯨꯃꯦꯟ ꯆꯦꯟ ꯁꯦꯝꯃꯨ ꯍꯥꯏꯔꯛꯀꯅꯤ꯫ ꯑꯗꯨꯒꯤ ꯄ꯭ꯔꯖꯥ ꯄꯤꯄꯜ ꯑꯣꯏꯕ ꯑꯩꯈꯣꯏꯁꯦ ꯌꯥꯝꯅ ꯑꯋꯥꯕ ꯑꯃ ꯇꯥꯏꯌꯦꯕ꯫ ꯂꯨꯞ ꯈꯨꯗꯤꯡꯃꯛꯁꯦ ꯑꯃꯠꯇ ꯑꯣꯏꯅ ꯇꯧꯔꯒ ꯇꯧꯁꯦ ꯍꯥꯏꯕ ꯄꯣꯠꯇꯣ ꯑꯩꯈꯣꯏ ꯄ꯭ꯔꯖꯥꯅ ꯃꯈꯣꯏꯒꯤ ꯃꯇꯨꯡ ꯌꯥꯒꯦꯕ, ꯃꯇꯨꯡ ꯏꯟꯖꯒꯦ ꯍꯥꯏꯕ꯫ ꯃꯌꯥꯝ ꯌꯥꯕꯤꯀꯣ꯫ ꯉꯁꯤ ꯑꯃꯅ ꯍꯥꯏꯔꯛꯀꯅꯤ, ꯑꯃꯅ, ꯀꯩꯒꯤꯅꯣ ꯂꯨꯞ ꯃꯌꯥꯝꯁꯦ ꯄꯨꯟꯁꯤꯟꯗ꯭ꯔꯤꯕ ꯀꯩꯒꯤꯅꯣ? ꯁꯤ ꯀꯣꯏꯁꯟꯁꯦ ꯊꯝꯕꯤꯌꯣꯕ꯫ ꯂꯨꯞ ꯃꯌꯥꯝꯁꯦ ꯑꯃꯠꯇ ꯑꯣꯏꯅ ꯆꯪꯕꯤꯌꯣ꯫ ꯈꯣꯡꯖꯪ ꯑꯁꯦ ꯄꯨꯟꯅ ꯆꯪꯉꯒꯗꯤ ꯃꯥꯏ ꯄꯥꯛꯄꯅꯦ꯫ ꯊꯥꯏꯅ ꯑꯩꯈꯣꯏꯅ ꯑꯉꯥꯡ ꯑꯣꯏꯔꯤꯉꯩꯗ ꯇꯝꯃꯛꯈꯤꯕ ꯂꯥꯏꯔꯤꯛ ꯑꯃ ꯃꯌꯥꯝ ꯅꯤꯡꯁꯤꯡꯕꯤꯌꯣ꯫ ꯃꯄꯥꯗꯨꯅ ꯍꯥꯏꯌꯦ, ꯃꯆꯥꯁꯤꯡꯁꯦ ꯀꯧꯁꯜꯂꯒ, "ꯁꯤꯡꯕꯣꯟꯁꯤꯃ ꯅꯣꯏ ꯊꯨꯗꯦꯛꯑꯣ" ꯍꯥꯏꯅ ꯄꯤꯌꯦ꯫ ꯃꯆꯥ ꯑꯃꯅ ꯑꯃꯨꯛ ꯊꯨꯗꯦꯛꯏ, ꯉꯝꯗꯦ꯫ ꯑꯃꯅ ꯑꯃꯨꯛ ꯊꯨꯗꯦꯛꯏ, ꯉꯝꯗꯦ꯫ ꯃꯆꯥꯁꯤꯡꯁꯤꯅ ꯍꯥꯏꯔꯦ, "ꯕꯥꯕꯥ, ꯑꯩꯈꯣꯏ ꯊꯨꯗꯦꯛꯄ ꯉꯝꯗ꯭ꯔꯦ" ꯍꯥꯏ꯫ ꯃꯄꯥꯁꯦ ꯅꯣꯛꯑꯀꯥꯟꯗ ꯁꯣꯜꯂꯕ ꯃꯄꯥꯅꯤ꯫ "ꯑꯗꯨꯅꯤ ꯏꯆꯥ ꯁꯥ, ꯉꯁꯤ ꯏꯄꯥꯅ ꯅꯉꯣꯟꯗ ꯄꯤꯔꯤꯕꯁꯦ ꯑꯄꯨꯟꯕꯅ ꯄꯥꯡꯒꯜꯅꯤ, ꯅꯈꯣꯏ ꯅꯆꯤꯟ ꯅꯅꯥꯎ ꯀꯥꯏꯅꯒꯅꯨ" ꯍꯥꯏꯕ꯫ ꯑꯗꯨ ꯑꯣꯏꯇꯥꯔꯗꯤ ꯉꯁꯤ ꯂꯨꯞ ꯃꯌꯥꯝꯁꯦ ꯄꯨꯟꯁꯤꯟꯕꯤꯌꯣ, ꯄꯥꯡꯒꯜ ꯑꯣꯏꯕꯤꯌꯣ, ꯇꯣꯈꯥꯏ ꯇꯣꯈꯥꯏ ꯇꯧꯕꯤꯒꯅꯣ ꯍꯥꯏꯕꯁꯦ ꯉꯁꯤ ꯑꯩꯈꯣꯏ ꯌꯥꯏꯁ꯭ꯀꯨꯜꯒꯤ ꯄ꯭ꯔꯖꯥ, ꯌꯥꯏꯁ꯭ꯀꯨꯜ ꯀꯩꯁꯥꯝꯊꯣꯡ ꯄꯨꯟꯅ ꯊꯣꯛꯑꯕ ꯁꯩꯁꯤꯗ ꯁꯤꯒꯤ ꯈꯣꯜꯂꯥꯎꯁꯤꯃꯇꯪ ꯃꯌꯥꯝ ꯌꯧꯕꯤꯅꯕ ꯍꯣꯠꯅꯕꯤꯌꯨ꯫